ꯍꯥꯞꯄꯁꯤꯀꯣ꯫ ꯑꯩ ꯈꯨꯗꯣꯞꯇꯤ? ꯈꯨꯗꯣꯞꯁꯦ ꯐꯖꯕ ꯌꯦꯡꯒꯦ꯫ ꯂꯩꯁꯦ꯫ ꯑꯇꯩꯗꯨꯗꯤ ꯑꯅꯤ ꯂꯩꯕꯀꯣ꯫ ꯁꯤ ꯆꯣꯜꯂꯁꯨ ꯀꯛꯀꯦ ꯍꯥꯏꯕꯅꯤꯀꯣ꯫ ꯑꯗꯨꯒꯤ ꯁꯤ ꯌꯦꯡꯉꯒ ꯃꯣꯏ ꯍꯣꯔꯦꯟꯒꯤ ꯁꯤ ꯍꯥꯄꯛꯈꯤꯅꯤꯕ꯫ ꯑꯗꯨꯀꯥꯟꯗ ꯌꯦꯡꯉꯁꯤ꯫ ꯁꯤ ꯐꯖꯔꯦꯍꯦ, ꯁꯤ꯫ ꯄꯩꯁꯥ ꯌꯥꯝ꯫ ꯐꯣꯟ ꯇꯧꯔꯦ꯫ ꯀꯁꯇꯃꯔ ꯉꯥꯏ ꯂꯥꯛꯑꯒꯦ꯫ ꯌꯥꯔꯦ, ꯌꯥꯔꯦ꯫ ꯆꯥꯎꯔꯦ, ꯆꯥꯎꯔꯦ꯫ ꯃꯄꯥꯟꯗ ꯌꯦꯡꯕꯗꯗꯤꯀꯣ꯫ ꯁꯥꯏꯖ ꯀꯔꯝꯕ ꯁꯥꯏꯖꯇꯣ ꯃꯣꯏ ꯂꯩꯔꯤꯅꯣ? ꯃꯥꯁꯤ ꯀꯦꯁꯤ ꯑꯣꯟꯅꯔꯦ ꯇꯧꯔꯤꯁꯦ꯫ ꯑꯁꯪꯕꯗꯨꯅ ꯀꯩꯅꯣ ꯊꯣꯛꯄ ꯑꯣꯏꯕꯗꯣ꯫ ꯁꯤ ꯅꯠꯇ꯭ꯔꯣ ꯆꯥꯏꯁꯦ? ꯑꯁꯤꯗ ꯈꯟꯈ꯭ꯔꯕꯅꯦ꯫ ꯆꯥꯎꯕꯅꯤꯅꯅꯦ, ꯁꯤꯗꯤ ꯑꯃꯈꯛꯇꯪ ꯑꯗꯨꯝ ꯌꯥꯔꯅꯤ ꯍꯥꯏꯕ꯫ ꯁ꯭ꯇꯦꯠꯃꯦꯟꯒꯤ ꯇꯥꯏꯞꯇ꯫ ꯀꯤꯕꯒꯤ ꯌꯥꯝ ꯆꯥꯎꯕꯅꯦ꯫ ꯑꯆꯥꯕ ꯌꯦꯡꯉꯣ꯫ ꯁꯤꯁꯦ ꯑꯝꯇ ꯌꯦꯡꯉꯣ꯫ ꯆꯥꯎꯒꯗ꯭ꯔꯥ? ꯐꯖꯩꯌꯦ꯫ ꯁꯤꯅ ꯐꯖꯗ꯭ꯔꯣ? ꯍꯣꯏꯅꯦ꯫ ꯌꯦꯡꯉꯨ꯫ ꯄꯤꯁ ꯀꯌꯥꯅꯣ? ꯀꯌꯥ ꯀꯌꯥ ꯌꯣꯟꯒꯦ ꯑꯝꯇ꯫ ꯁꯤꯅ ꯁꯨꯃꯥꯏꯅ ꯁꯥꯏꯠ ꯁꯥꯏꯠ ꯀꯥꯈꯠꯄ, ꯑꯃꯁꯤꯅ ꯁ꯭ꯇ꯭ꯔꯦꯠ ꯑꯣꯏꯕꯀꯣ꯫ ꯂꯩꯅ ꯀꯩꯗꯧꯔꯅꯤ? ꯒꯥꯔꯗꯦꯟꯗ ꯌꯥꯝ ꯁꯥꯠꯂꯦꯅ꯫ 404꯫ 1600꯫ ꯊꯥꯎꯁꯤꯗꯒꯤ ꯂꯩꯔꯁꯦ, ꯁ꯭ꯋꯥꯏꯗ ꯌꯥꯝ ꯌꯣꯟꯕꯅꯦ꯫ 1600 ꯇꯥꯔꯦ꯫ ꯀꯌꯥ ꯇꯥꯈ꯭ꯔꯕꯣ? 1600꯫ ꯆꯥ ꯇꯥꯗ꯭ꯔꯕ꯭ꯔꯣ? ꯒꯂꯤꯔꯣꯝꯒꯤ ꯍꯥꯏꯕ꯭ꯔꯥ ꯑꯗꯨꯗꯣ? अच्छा, तो अब कपड़ा का दुकान खत्म। ꯁꯤꯁꯦ ꯉꯛꯁꯝ ꯐꯥꯠꯇꯣꯛꯄꯅꯦ꯫ ꯍꯥꯞꯄꯦ, ꯍꯥꯞꯄꯦ, ꯍꯥꯞꯄꯦ꯫ ꯁꯤꯗ ꯍꯥꯞꯈ꯭ꯔꯕꯅꯦ꯫ ꯐꯖꯩ ꯑꯗꯨꯁꯨ꯫ ꯏꯪꯉꯦ ꯑꯗꯨꯁꯨ꯫ ꯂꯥꯛꯑꯣ꯫ ꯑꯩꯈꯣꯏ ꯃꯥꯅ ꯑꯃꯨꯛ ꯑꯕꯣꯛ ꯆꯥꯛ ꯂꯥꯝꯃꯝꯃꯅꯤꯅ ꯑꯃꯨꯛ ꯀꯣꯜ ꯇꯧꯔꯛꯏꯅꯦ꯫ ꯐꯖꯩ ꯃꯌꯥꯝꯁꯦ꯫ ꯂꯥꯛꯑꯣ꯫ ꯑꯩꯈꯣꯏꯁꯦ ꯈꯥꯏꯗꯣꯛꯅꯔꯁꯨ ꯌꯥꯔꯤꯅꯦ ꯍꯧꯖꯤꯛ꯫ ꯐꯖꯩ, ꯈꯪꯗꯦ꯫ ꯁꯤꯡꯒꯜꯁꯤꯒꯤ ꯅꯥꯆꯣꯝꯁꯦ ꯌꯥꯝ ꯐꯖꯕꯅꯦ꯫ ꯇꯈꯦꯜꯂꯩꯒꯤ ꯁꯦꯝꯈꯔꯦ꯫ ꯇꯈꯦꯜꯂꯩꯒꯤꯗꯣ ꯌꯥꯝ ꯐꯖꯩ ꯍꯥꯏꯕ꯫ ꯆꯨꯝꯃꯦ ꯑꯗꯨꯁꯨ꯫ ꯐꯖꯩ ꯃꯆꯨꯁꯦ꯫ ꯁꯤꯁꯦ ꯐꯖꯩ꯫ ꯐꯖꯩꯌꯦꯕ꯫ ꯊꯝꯕꯥꯜ ꯂꯩꯈꯣꯛꯀꯤ ꯀꯩꯅꯣ ꯑꯗꯨꯃꯥꯏꯅꯁꯨ ꯑꯣꯏꯒꯦ, ꯀꯩꯅꯣꯁꯦ ꯆꯪꯉꯒ꯫ ꯁꯤꯒꯤ ꯐꯤꯒꯣꯜ ꯃꯊꯣꯟꯁꯦ ꯁꯤꯗ ꯂꯣꯟꯗꯣꯏꯅꯦ꯫ ꯆꯠꯅꯔꯣꯏꯅ ꯑꯃꯨꯛ ꯂꯩꯗ꯭ꯔꯦ꯫ ꯑꯗꯒꯤꯅꯦ ꯉꯁꯥꯏꯒꯤ ꯀꯩꯅꯣꯁꯨ, ꯇꯨ꯫ ꯇꯤꯡꯊꯣꯛ ꯌꯦꯡꯉꯣ, ꯇꯤꯡꯊꯣꯛꯑꯒ ꯑꯃ ꯍꯦꯛꯇ ꯇꯧꯁꯜꯂꯣ꯫ ꯍꯣꯏ, ꯁꯨꯝ ꯍꯌꯦꯡ ꯀꯩꯅꯣꯝꯃ ꯆꯠꯊꯣꯛꯄ ꯀꯥꯟꯗ꯫ ꯃꯥꯒꯤ ꯑꯣꯏꯗꯣꯏꯔꯣ? ꯅꯪ ꯅꯅꯥꯎ ꯅꯨꯄꯤ ꯃꯥꯜꯂꯦ, ꯅꯪ ꯄꯣꯛꯃꯤꯟꯅꯕ꯫ ꯃꯥꯒ? ꯐꯖꯩꯌꯦ꯫ ꯌꯦꯡꯉꯀꯥꯟꯗ ꯁꯤꯅ ꯍꯦꯟꯅ ꯐꯖꯔꯝꯃꯦ꯫ ꯑꯁꯤꯅ ꯍꯦꯟꯅ ꯑꯏꯪꯕ ꯐꯖꯗꯣꯏꯅꯤ꯫ ꯃꯄꯥꯟꯁꯦ꯫ ꯑꯗꯨꯅ ꯄꯥꯝꯕ꯭ꯔꯥ? ꯑꯄꯥꯝꯕꯗꯨꯅ ꯂꯧꯔꯣ꯫ ꯑꯗꯨꯝ ꯃꯥꯟꯅꯕꯗꯤ ꯃꯥꯜꯂꯤꯗ ꯑꯩꯗꯤ꯫ ꯃꯥꯟꯅꯩꯌꯦ ꯑꯩꯈꯣꯏ ꯍꯧꯖꯤꯛ ꯌꯦꯡꯉꯨꯕꯗꯨꯒ꯫ ꯃꯥꯟꯅꯩꯌꯦ, ꯃꯥꯟꯅꯩꯌꯦ꯫ ꯑꯩꯈꯣꯏꯅ ꯂꯥꯞꯅ ꯂꯩ꯫ ꯄꯨꯊꯣꯛꯑ ꯌꯦꯡꯒꯦꯅꯦ ꯅꯪꯁꯦ꯫ ꯄꯥꯝꯕꯤꯔꯝꯃꯨꯀꯣ ꯑꯝꯇ꯫ ꯑꯗꯨꯅꯦ, ꯄꯥꯝꯕꯤꯔꯝꯃꯗꯤ ꯂꯩꯗꯣꯏꯅꯦ, ꯑꯩꯈꯣꯏ ꯄꯥꯝꯕꯤꯔꯝꯗꯦ꯫ ꯁꯤꯗꯅꯦ, ꯔꯦꯗ ꯄꯣꯠꯅꯦꯕꯀꯣ꯫ ꯁꯤ ꯌꯥꯝ ꯐꯖꯕꯅꯤ꯫ ꯍꯥꯏꯐꯦꯠ ꯇꯤꯡꯊꯣꯛ ꯌꯦꯡꯁꯤꯀꯣ꯫ ꯁꯤ ꯌꯦꯡꯁꯤꯔꯥ? ꯁꯦꯠꯁꯤ ꯌꯥꯝ ꯐꯥꯕꯅꯤ꯫ ꯁꯤꯁꯤꯅ ꯋꯥꯡꯈꯩ ꯐꯤ꯫ ꯀꯔꯤ ꯀꯂꯔꯗꯅꯣ ꯍꯥꯏꯔꯣ? ꯀꯂꯔꯁꯦ ꯈꯪꯗꯦ, ꯌꯦꯡꯉ ꯅꯠꯇ꯭ꯔꯣ? ꯑꯉꯧꯕꯗ ꯁꯦꯠ ꯊꯥꯕ ꯅꯠꯇ꯭ꯔꯣ? ꯃꯥꯅꯦ꯫ ꯉꯧꯕ ꯃꯩꯅꯦꯅ ꯑꯩꯈꯣꯏ ꯁꯤꯗꯤ ꯃꯝꯕꯅꯦꯕꯀꯣ꯫ ꯉꯧꯕꯗꯤ ꯉꯧꯋꯤꯗ꯫ ꯂꯥꯡꯊꯔꯛꯑꯕ? ꯉꯥꯏꯈꯣꯀꯣ, ꯌꯦꯡꯁꯤꯀꯣ, ꯃꯊꯪ ꯃꯊꯪ꯫ ꯍꯥꯏꯐꯦꯠ ꯍꯥꯏꯐꯦꯠ꯫ ꯁꯦꯠ ꯊꯥꯕ ꯍꯥꯏꯕꯗꯣ꯫ ꯌꯦꯡꯉꯣ, ꯅꯪꯁꯨ ꯑꯗꯨꯝ ꯌꯦꯡꯉꯣ꯫ ꯁꯦꯠ ꯊꯥꯕ꯫ ꯃꯥꯒ ꯐꯝꯃꯤꯟꯅꯁꯦ, ꯐꯝꯃꯤꯟꯅꯁꯦ꯫ ꯑꯩꯒ ꯐꯝꯃꯤꯟꯅꯁꯦ꯫ ꯑꯩꯒ ꯐꯝꯃꯤꯟꯅꯁꯦ, ꯆꯅꯥꯡ ꯀꯦꯟꯒꯅꯦꯕ꯫ ꯑꯩꯒ ꯐꯝꯃꯤꯟꯅꯁꯦꯕ꯫ ꯑꯩꯁꯦ ꯏꯃꯥ ꯉꯥꯏꯕꯒꯤ ꯉꯁꯤ ꯍꯜꯂꯛꯑꯒ ꯌꯥꯗꯦꯀꯣ꯫ ꯑꯩꯅ ꯐꯤ ꯄꯨꯕ ꯀꯥꯔꯛꯑꯣ꯫ ꯐꯖꯩ ꯁꯤꯁꯨ꯫ ꯏꯂꯥꯏ ꯂꯣꯏ ꯐꯖꯕꯅꯦ꯫ ꯑꯦ, ꯑꯃꯨꯕ ꯂꯩꯀꯥꯏꯗ ꯑꯩꯈꯣꯏ ꯈꯔ ꯐꯥꯛꯁꯦ ꯃꯊꯪ ꯐꯥꯛꯀꯦ ꯑꯃ꯫ ꯐꯖꯗ꯭ꯔꯣ ꯁꯦ? ꯌꯦꯜꯂꯣ ꯌꯥꯎꯕ ꯄꯥꯝꯗꯕ꯭ꯔꯥ? ꯍꯜꯂꯛꯑꯒꯦ꯫ ꯑꯃꯁꯨ ꯐꯥꯛꯀꯦꯀꯣ꯫ ꯁꯤꯗ ꯑꯔꯪ ꯑꯔꯪꯕꯤ ꯌꯥꯝ ꯌꯥꯎꯋꯦ꯫ ꯁꯤ ꯆꯝꯃꯟꯗ꯭ꯔꯣ? ꯀꯩꯅꯥꯒꯤꯔꯣ? ꯀꯩꯅꯥꯒꯤꯅꯦ꯫ ꯀꯩꯅꯥ ꯃꯆꯥ ꯌꯥꯎꯔꯤꯕꯣ? ꯌꯥꯎꯔꯤ꯫ ꯑꯣ꯫ ꯁꯤꯅ ꯍꯥꯞꯄꯗꯤ ꯐꯖꯩꯌꯦꯕꯀꯣ꯫ ꯃꯥꯏ ꯂꯩꯌꯦꯛ ꯂꯣꯏꯅ ꯈꯪꯗ꯭ꯔꯦ꯫ ꯁꯤ ꯍꯥꯞꯄ ꯀꯥꯟꯗ꯫ ꯃꯌꯦꯛꯁꯦ ꯄꯥꯝꯕ ꯋꯥꯠꯄ꯫ ꯊꯝꯃꯣ, ꯊꯝꯃꯣ, ꯊꯝꯃꯣ꯫ ꯁꯤꯃꯒ ꯌꯦꯡꯒꯦꯀꯣ꯫ ꯋꯥꯈꯟꯗ ꯐꯖꯩ ꯈꯟꯕꯗꯨꯅꯦ꯫ ꯁꯤ ꯐꯖꯩ꯫ ꯍꯥ? ꯍꯧꯖꯤꯛꯀꯤ ꯀꯩꯅꯣꯗꯨꯅ ꯐꯠꯇ꯭ꯔꯣ? ꯃꯌꯦꯛꯁꯦ ꯐꯖꯕꯅꯦ꯫ ꯍꯧꯖꯤꯛꯀꯤ ꯄꯤꯡ ꯀꯂꯔ ꯃꯆꯨ ꯂꯨꯝꯕꯗꯤ ꯃꯥꯏ ꯃꯌꯦꯛꯁꯤꯅ ꯂꯨꯝꯃꯦꯕꯀꯣ꯫ ꯑꯃꯃꯝꯁꯦ꯫ ꯁꯤ ꯍꯥꯄꯛꯄꯁꯦ, ꯁꯤꯗ ꯐꯖꯕ꯫ ꯃꯈꯥꯗ ꯀꯔꯤ ꯃꯆꯨ ꯂꯩ ꯂꯩꯇ꯭ꯔꯕ? ꯁꯤꯁꯦ ꯌꯥꯝꯍꯜꯂꯦꯕ ꯃꯥꯅ꯫ ꯁꯤ ꯐꯖꯕꯅꯦ꯫ ꯄꯤꯡ ꯍꯥꯞꯄꯒꯨꯝꯕ ꯐꯖꯩꯌꯦ꯫ ꯃꯃꯜꯗꯤ ꯁꯤꯅ ꯈꯔ ꯇꯥꯒꯗ꯭ꯔꯥ? ꯁꯤ ꯂꯩꯔꯦ, ꯏꯆꯦ, ꯁꯤ ꯐꯖꯗꯧ ꯃꯥꯜꯂꯦ꯫ ꯆꯠꯍꯜꯂꯝꯃꯤ ꯁꯤꯅ ꯀꯩꯅꯣ? ꯁꯦꯟꯇꯔ ꯄꯣꯁ ꯑꯩ ꯄꯥꯝꯗꯦꯕ꯫ ꯁꯤꯅ ꯐꯖꯩ꯫ ꯐꯖꯩꯌꯦ꯫ ꯁꯤꯅ ꯑꯣꯏꯅ ꯄꯥꯝꯃꯦ꯫ ꯁꯤꯅ ꯐꯖꯩꯌꯦ꯫ ꯁꯤꯅ ꯐꯖꯩꯌꯦ꯫ ꯉꯁꯥꯏ ꯁꯤꯅ ꯑꯩ ꯄꯥꯝꯗꯦ꯫ ꯁꯤꯃꯒ ꯑꯝꯇ ꯐꯛꯁꯤꯔꯥ? ꯁꯤꯁꯨ ꯁꯤ ꯉꯁꯥꯏ ꯌꯦꯡꯈ꯭ꯔꯕꯣ? ꯁꯤꯒ ꯌꯥꯎꯕ꯫ ꯁꯤ ꯂꯨꯝꯃꯦꯕ, ꯃꯥ ꯃꯌꯦꯛꯁꯦ꯫ ꯁꯤꯁꯤꯅꯁꯨ ꯌꯥꯝꯅ ꯀꯩꯅꯣ, ꯀꯦꯕꯒꯤ ꯀꯩꯅꯣꯝꯁꯨ ꯌꯥꯎꯔꯦ꯫ ꯉꯁꯥꯏ ꯁꯦꯟꯇꯔ ꯄꯣꯁꯇꯨꯗꯤ꯫ ꯋꯥ꯫ ꯐꯖꯔꯦ꯫ ꯈꯨꯐꯖ ꯑꯃ ꯇꯧꯔꯦ꯫ ꯁꯤꯅ ꯅꯥꯜꯂꯦꯕ꯫ ꯀꯩꯅꯣ ꯍꯥꯏꯕꯅꯦ꯫ ꯆꯠꯈ꯭ꯔꯕ? ꯉꯁꯥꯏ ꯆꯠꯂꯨꯕꯅꯦ ꯐꯤ ꯂꯧꯈꯠꯄ꯫ ꯏꯃꯥ, ꯗꯥꯎ ꯌꯥꯏ ꯑꯃ ꯂꯥꯛꯑꯦ꯫ ꯐꯤ ꯂꯧꯈꯠꯄ ꯆꯠꯂꯨꯕꯅꯦ꯫ ꯁꯤꯁꯨ ꯀꯌꯥꯝ ꯐꯖꯅ ꯁꯦꯝꯈꯤꯕ꯫ ꯁꯤꯁꯨ ꯐꯖꯩ꯫ ꯁꯤꯒꯤ ꯀꯩꯅꯣ ꯏꯟꯕꯨꯗꯤ ꯌꯥꯔꯦ꯫ ꯍꯥ? ꯀꯩ ꯃꯆꯨꯅꯣ? ꯚꯤꯗꯤꯑꯣ ꯅꯝꯅꯕ ꯃꯤ ꯌꯥꯎꯗꯦ꯫ ꯏꯆꯦ ꯕꯤꯒ ꯂꯥꯛꯄꯗꯣ, ꯑꯗ ꯅꯝꯃꯒꯦ꯫ ꯑꯣ, ꯍꯣꯏ꯫ ꯑꯩ ꯉꯁꯥꯏꯕꯨꯗꯤ ꯑꯥꯗ ꯃꯌꯥꯝ ꯅꯝꯃꯛꯑꯦ, ꯑꯗꯣ ꯑꯩ ꯌꯥꯎꯔꯒꯁꯨ ꯅꯝ ꯌꯥꯔꯔꯣꯏꯁꯦ ꯈꯪꯉꯕ꯫ ꯋꯥꯈꯜ ꯈꯜꯂꯨꯅꯦ꯫ ꯈꯜꯂꯣ, ꯁꯨꯝ ꯑꯄꯥꯝꯕ ꯁꯨꯝ ꯆꯦ ꯍꯣꯏꯅ ꯁꯨꯝ ꯄꯥꯝꯕꯗꯨꯅꯦ꯫ ꯑꯄꯥꯝꯕꯗꯣ ꯌꯦꯡꯉꯣꯕ꯫ ꯁꯤ ꯐꯖꯩ, ꯀꯩꯅꯥꯒꯤ ꯀꯩꯅꯣꯗꯤ ꯑꯣꯏꯔꯦ ꯁꯤꯗꯤ꯫ ꯀꯥꯞꯄꯕꯅꯦꯕ꯫ ꯑꯗꯨ ꯃꯃꯜꯗꯨ ꯈꯔ ꯀꯃꯥꯏꯅ ꯇꯧꯕꯅꯣ ꯑꯝꯇ ꯍꯥꯏꯔꯛꯑꯣ꯫ ꯃꯃꯜꯁꯨ ꯈꯤꯇꯪ ꯀꯥꯞꯄꯦ ꯁꯤꯃꯗꯤ꯫ ꯃꯣꯏꯗꯤ ꯂꯩꯐꯝꯁꯤꯗꯤ ꯃꯥꯅ ꯕꯣꯔꯗꯔ꯫ ꯃꯥꯅꯦ, ꯃꯥꯅꯦ꯫ ꯁꯣꯞꯄꯤꯡ ꯂꯣꯏꯁꯤꯟꯈ꯭ꯔꯦ ꯑꯩꯈꯣꯏꯁꯦ꯫ ꯀꯩꯅꯣꯗ ꯉꯁꯥꯏ ꯆꯠꯄꯗꯣ ꯈꯤꯇꯪ ꯀꯩꯅꯣ ꯇꯧꯔꯕ, ꯍꯥꯏꯗꯤ ꯉꯟꯅ ꯆꯠꯂꯦꯕꯀꯣ ꯑꯩꯈꯣꯏꯁꯦ ꯄꯨꯡ 10ꯒ ꯈꯔ ꯑꯗꯥꯏꯋꯥꯏꯗꯨꯗ ꯆꯥꯛ ꯀꯩꯀꯩ ꯆꯥꯗꯕꯤꯗ ꯕ꯭ꯔꯦꯛꯐꯥꯁ ꯍꯥꯟꯅ ꯈꯔ ꯉꯟꯅ ꯇꯧꯊꯣꯛꯑꯦꯅ꯫ ꯑꯗꯨꯒ ꯑꯕꯣꯛꯍꯣꯏ ꯂꯥꯛꯄꯗꯨꯗ ꯑꯩꯈꯣꯏ ꯆꯥ ꯊꯛꯃꯤꯟꯅꯔꯀꯥꯟꯗꯨꯗ ꯑꯗꯨꯃꯥꯏꯅ ꯑꯗꯨꯝ ꯆꯠꯂꯦ꯫ ꯃꯨꯀꯥ ꯁꯨꯠꯀ ꯌꯦꯡꯍꯜꯂꯛꯄ ꯍꯟꯗꯛꯀꯤ ꯚ꯭ꯂꯣꯒꯁꯤꯡꯗ ꯌꯥꯎꯈꯤꯕꯗꯣ, ꯀꯩꯁꯥꯝ ꯂꯩꯀꯥꯏꯗ ꯂꯩꯕꯗꯣ, ꯍꯧꯕ ꯃꯔꯛꯀꯤ, ꯑꯗꯨꯗꯒꯤ ꯃꯥꯏ ꯃꯅꯥꯛꯇ ꯆꯠꯂꯀꯥꯟꯗꯨꯗ ꯀꯩꯀꯩ ꯈꯔ ꯂꯧꯔꯦ, ꯐꯤꯔꯣꯟ ꯅꯨꯡ, ꯑꯗꯨꯒ ꯕꯖꯥꯔꯗ ꯁ꯭ꯇ꯭ꯔꯦꯠ ꯆꯠꯂꯦ ꯑꯩꯈꯣꯏꯁꯦ꯫ ꯑꯗꯒꯤ ꯚ꯭ꯂꯣꯒꯤꯡ ꯑꯣꯏꯅ ꯇꯧꯔꯀꯥꯟꯗꯨꯗ ꯁꯨꯃꯥꯏꯅ ꯅꯝꯕ ꯈꯣꯠꯄꯗꯨꯗꯤ ꯉꯝꯗ꯭ꯔꯦ, ꯑꯗꯨꯒ ꯈꯔ ꯈꯔ ꯂꯩꯕ ꯈꯣꯠꯄ ꯃꯌꯥꯝꯒꯤ ꯐꯤ ꯌꯦꯡꯕ ꯑꯗꯨꯒꯨꯝꯕ ꯀꯩꯀꯥꯗꯨꯗꯤ ꯂꯣꯏꯅꯃꯛ ꯚꯤꯗꯤꯑꯣꯁꯦ ꯑꯩ ꯂꯧꯔꯛꯑꯦꯕꯀꯣ꯫ ꯑꯗꯣ ꯋꯥꯡꯈꯩ ꯐꯤ ꯌꯦꯡꯕꯒꯗꯣ ꯂꯣꯏꯅ ꯚꯤꯗꯤꯑꯣ ꯂꯧꯔꯛꯑꯦ꯫ ꯋꯥꯡꯈꯩ ꯐꯤꯁꯤꯡꯗꯣ ꯂꯣꯏꯅ ꯐꯖꯍꯧꯋꯦ꯫ ꯑꯗꯨꯒ ꯑꯩꯈꯣꯏꯅ ꯂꯩꯔꯛꯏꯕ ꯑꯃꯗꯣ, ꯑꯗꯨꯗꯨꯁꯨ ꯐꯖꯩ꯫ ꯑꯗ ꯀꯩꯅꯥꯒꯤ ꯏꯟꯕ ꯈꯣꯠꯄꯗ ꯌꯥꯝ ꯐꯖꯔꯅꯤ꯫ ꯃꯥꯒꯤ ꯋꯥꯏꯠ ꯑꯣꯏꯔꯒ ꯃꯄꯥꯟꯗꯣ ꯂꯩ ꯅꯨꯡ ꯁꯥꯠꯂꯒ ꯔꯦꯗꯅ ꯑꯣꯏꯕ, ꯔꯦꯗ ꯍꯥꯏꯗꯤ ꯄꯨꯔꯥ ꯔꯦꯗꯁꯨ ꯅꯠꯇꯕ, ꯃꯔꯨꯟꯁꯨ ꯈꯔ ꯆꯪꯉꯀꯥꯟꯗꯨꯗ ꯑꯗꯨꯃꯥꯏꯅ ꯈꯤꯇꯪ ꯗꯥꯔꯛ ꯑꯣꯏꯁꯜꯂꯀꯥꯟꯗ ꯌꯥꯝ ꯐꯖꯩꯌꯦꯕꯀꯣ꯫ ꯑꯗꯨꯗꯨꯃ ꯂꯩꯔꯛꯑꯦ꯫ ꯋꯥꯡꯈꯩ ꯐꯤꯗꯨꯗꯤ 7000ꯗ ꯂꯧꯔꯛꯑꯦꯕꯀꯣ꯫ ꯍꯦꯟꯅꯗꯤ ꯌꯥꯝ ꯍꯥꯏꯔꯛꯑꯦ, ꯑꯗꯨꯏꯁꯨ ꯃꯃꯜꯗꯣ ꯑꯗꯨꯃꯥꯏꯅ ꯑꯗꯨꯝ ꯂꯧꯔꯛꯑꯦ, 7000ꯗ꯫ ꯑꯗꯒꯤ ꯐꯅꯦꯛ ꯃꯄꯥꯟ ꯅꯥꯏꯕ ꯐꯖ ꯐꯖꯕ ꯌꯥꯝꯅ ꯂꯩꯔꯛꯑꯦ꯫ ꯇꯣꯞꯁ ꯐꯖꯕ ꯂꯩꯔꯛꯑꯦ, ꯕ꯭ꯂꯥꯎꯁ ꯑꯣꯏꯕ ꯑꯗꯨꯁꯨ ꯐꯖꯕ ꯂꯩꯔꯛꯑꯦ꯫ ꯌꯥꯝꯅ ꯍꯧꯖꯤꯛꯀꯥꯟꯒꯤ ꯑꯔꯪꯕ ꯐꯖꯕꯁꯤꯡ ꯂꯩꯗꯅꯀꯣ, ꯑꯗꯨꯃꯥꯏꯅ ꯇꯣꯞꯀꯗꯣ ꯚꯤ ꯃꯃꯥꯡ ꯃꯅꯤꯡ ꯚꯤ ꯅꯦꯛ ꯑꯣꯏꯔꯀꯥꯟꯗ ꯌꯥꯝ ꯐꯖꯩꯌꯦ꯫ ꯀꯂꯔꯁꯤꯡꯒꯗꯣ ꯈꯨꯐꯖ ꯑꯃ ꯇꯧꯋꯦ, ꯑꯗꯨꯁꯤꯡꯗꯨꯁꯨ ꯂꯧꯔꯛꯑꯦ꯫ ꯑꯗꯒꯤ ꯁꯅꯥ ꯂꯨꯄꯥ ꯂꯩꯕ ꯈꯣꯠꯄ ꯑꯗꯨꯒꯨꯝꯕ ꯃꯌꯥꯝꯗꯨꯁꯨ, ꯅꯦꯛꯂꯦꯁꯀꯗꯨꯁꯨ ꯌꯥꯝꯅ ꯐꯖꯩ꯫ ꯀꯣꯂꯨꯒꯤ ꯅꯦꯛꯂꯦꯁꯀꯗꯣ ꯍꯥꯏꯕꯗꯣ, ꯑꯗꯨꯒꯨꯝꯕꯁꯤꯡꯗꯨꯅꯦꯕꯀꯣ꯫ ꯇꯥꯡꯗꯤ ꯇꯥꯡꯉꯦ, ꯑꯗꯨꯑꯣꯏꯁꯨ ꯑꯗꯨꯝ ꯌꯦꯡꯉꯒ ꯈꯨꯖꯤꯁꯨ ꯀꯣꯂꯨꯒꯤ ꯑꯗꯨꯃꯥꯏꯅ, ꯀꯣꯂꯨ ꯍꯥꯏꯗꯥꯏꯅꯦ, ꯑꯗꯨꯃꯥꯏꯅ ꯇꯧꯕꯗꯣ, ꯑꯗꯨ ꯀꯩꯀꯥꯗꯣ ꯂꯣꯏ ꯂꯩꯔꯛꯑꯦ꯫ ꯂꯣꯏ ꯁꯨꯔꯦ ꯀꯩꯅꯥꯒꯤ ꯄꯣꯠ ꯆꯩ ꯉꯁꯤ ꯂꯩꯔꯛꯏꯕ ꯃꯌꯥꯝꯗꯣ꯫ ꯑꯗꯨꯒ ꯌꯨꯝꯗ ꯍꯜꯂꯛꯄ ꯃꯇꯝꯗꯣ ꯉꯁꯥꯏꯗꯣ ꯊꯦꯡꯉꯦ, ꯄꯨꯡꯁꯦ ꯑꯩꯈꯣꯏꯁꯦ 4 ꯇꯥꯔꯦꯕꯀꯣ, ꯑꯌꯨꯛꯀꯤ ꯆꯥꯛꯇꯣ꯫ ꯑꯗꯨꯗꯩꯗꯨꯗ ꯑꯩꯈꯣꯏ ꯃꯉꯥꯁꯦ ꯆꯥꯔꯦ, ꯑꯗꯨꯒ ꯑꯃꯨꯛ ꯌꯥꯝ ꯊꯨꯅ ꯄꯨꯡ 4:30ꯗꯩꯗꯨꯗ ꯑꯃꯨꯛ ꯏꯔꯤꯜꯕꯨꯡ ꯆꯠꯂꯦ꯫ ꯏꯔꯤꯜꯕꯨꯡ ꯑꯩꯈꯣꯏꯒꯤ ꯔꯥꯅꯤ ꯑꯗꯨꯝ ꯂꯩꯕꯗꯣ, ꯑꯗꯨꯏ ꯃꯥꯏ ꯃꯅꯥꯛꯇ ꯆꯠꯂꯦ꯫ ꯑꯗꯨꯒ ꯑꯗꯨꯃꯥꯏꯅ ꯇꯧꯔꯒ ꯐꯤꯗꯣ ꯑꯄꯥꯝꯕ ꯌꯥꯎꯔꯝꯃꯦ, ꯀꯩꯅꯥꯒꯤ ꯌꯥꯝ ꯐꯖꯕ ꯂꯩꯗꯅ, ꯌꯦꯜꯂꯣ ꯀꯂꯔ ꯈꯔ ꯑꯣꯏꯕꯗ ꯃꯄꯥꯟ ꯄꯤꯡꯛ ꯅꯨꯡ ꯑꯗꯨꯃꯥꯏꯅ ꯇꯧꯔꯀꯥꯟꯗꯨꯗ ꯌꯥꯝꯅ ꯂꯪꯅ ꯂꯩꯒꯗꯣ ꯁꯥꯠꯄ ꯐꯖꯕ ꯌꯥꯎꯔꯝꯃꯦ꯫ ꯑꯗꯨꯗꯨꯃ ꯂꯧꯔꯛꯑꯦ꯫ ꯑꯗꯨꯃꯥꯏꯅ ꯇꯧꯔꯀꯥꯟꯗꯨꯗ ꯑꯩꯈꯣꯏꯅ ꯉꯁꯥꯏ ꯌꯧꯔꯛꯄꯗꯣ ꯄꯨꯡ 6:30ꯃꯨꯛ ꯇꯥꯔꯕ꯭ꯔꯥ ꯈꯪꯗꯦ, ꯑꯗꯨꯃꯥꯏꯅ ꯇꯧꯔꯦ꯫ ꯑꯗꯣ ꯃꯥꯏ ꯐꯤ ꯅꯨꯡ ꯁꯠ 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 ꯍꯥꯞꯆꯤꯟꯈ꯭ꯔꯀꯥꯟꯗꯨꯗ ꯑꯗꯨꯝ ꯑꯕꯣꯛ ꯍꯣꯏ ꯆꯠꯈ꯭ꯔꯦ ꯁꯨꯒꯨꯅꯨꯗ꯫ ꯑꯗꯣ ꯑꯩꯁꯦ ꯉꯥꯏꯍꯥꯛꯇꯪ ꯆꯥꯗꯕ ꯈꯣꯠꯇꯕ ꯇꯧꯔꯒ ꯍꯣꯕꯦ ꯍꯣꯕꯦ, ꯍꯥꯏꯗꯤ ꯃꯇꯝ ꯈꯔꯗꯪꯗ ꯁꯣꯞꯄꯤꯡ ꯃꯌꯥꯝꯗꯣ, ꯅꯨꯄꯤꯒꯤ ꯄꯣꯠ ꯆꯩ ꯍꯥꯏꯁꯦ ꯌꯥꯝ ꯌꯥꯝꯃꯤꯗꯅꯀꯣ, ꯑꯗꯨꯁꯨ ꯀꯩꯅꯥꯒꯤ ꯑꯗꯨꯒꯨꯝꯕ ꯃꯌꯥꯝꯗꯣ ꯂꯩꯕ ꯈꯣꯠꯄ ꯇꯧꯕꯗꯨꯗꯅꯦ, ꯋꯥꯔꯀꯥꯟꯗ ꯑꯩꯁꯦ ꯈꯤꯇꯪ, ꯍꯧꯖꯤꯛꯁꯦ ꯈꯤꯇꯪ ꯀꯩꯅꯣ ꯇꯧꯔꯀꯥꯟꯗ, ꯉꯥꯏꯍꯥꯛ ꯄꯣꯊꯥꯔꯨꯔꯀꯥꯟꯗ ꯈꯤꯇꯪ ꯐ꯭ꯔꯦꯁ ꯑꯣꯏꯔꯦꯅꯅꯦ, ꯃꯌꯥꯝꯗ ꯍꯥꯏꯗꯤ ꯚꯤꯗꯤꯑꯣꯁꯦ ꯃꯄꯨꯡ ꯐꯥꯅꯅꯕ ꯑꯗꯨꯃꯥꯏꯅ ꯑꯃꯨꯛ ꯍꯧꯖꯤꯛꯁꯦ ꯑꯃꯨꯛ ꯉꯥꯏꯍꯥꯛꯇꯪ ꯑꯃꯨꯛ ꯂꯥꯛꯏꯅꯦ꯫ ꯉꯁꯥꯏ ꯑꯩꯅ ꯅꯝꯃꯛꯄ ꯃꯆꯦꯠ ꯃꯆꯦꯠ ꯃꯌꯥꯝꯗꯣ ꯑꯗꯨꯝ ꯌꯦꯡꯍꯜꯂꯛꯀꯦ, ꯍꯥꯏꯗꯤ ꯐꯤꯔꯣꯟ ꯅꯨꯡ ꯐꯅꯦꯛ ꯂꯩꯕ ꯀꯩꯗꯧꯕ ꯑꯗꯨꯒꯨꯝꯕ ꯐꯖꯕ ꯃꯌꯥꯝꯗꯣ, ꯈꯪꯗꯦ, ꯂꯣꯏꯅ ꯐꯖꯩꯌꯦꯕꯀꯣ꯫ ꯀꯩꯅꯥꯒꯤꯅꯦꯅ ꯈꯜꯂꯒ ꯂꯩꯕ ꯐꯖꯕ ꯉꯥꯛꯇꯗꯨꯗꯒꯤ ꯑꯗꯨ ꯐꯖꯩ꯫ ꯑꯗꯨꯃꯥꯏꯅ ꯇꯧꯕꯗꯣ ꯃꯌꯥꯝꯗꯁꯨ ꯎꯍꯜꯂꯛꯀꯦ꯫ ꯑꯗꯨꯒ ꯍꯥꯏꯗꯤ ꯁꯨꯝ ꯚ꯭ꯂꯣꯒ ꯃꯄꯥꯟꯗ ꯊꯣꯛꯑꯀꯥꯟꯗꯗꯤ ꯁꯨꯝ ꯀꯦꯃꯦꯔꯥ ꯄꯥꯏꯔꯒ ꯁꯨꯃꯥꯏꯅ ꯚ꯭ꯂꯣꯒꯤꯡ ꯗꯥꯏꯔꯦꯛ ꯇꯧꯕꯗꯨꯗꯤ ꯈꯤꯇꯪ ꯀꯝꯐꯣꯔꯇꯦꯕꯜ ꯑꯣꯏꯗꯦꯕꯀꯣ꯫ ꯑꯗꯨꯃꯥꯏꯅ ꯇꯧꯋꯤ꯫ ꯑꯗꯣ ꯉꯁꯤꯒꯤ ꯚꯤꯗꯤꯑꯣꯁꯦ ꯌꯦꯡꯃꯤꯟꯅꯔꯁꯦ꯫ ꯁꯤꯒꯤ ꯚ꯭ꯂꯣꯒꯁꯤꯁꯨ ꯑꯩ ꯅꯨꯡꯉꯥꯏꯒꯗ꯭ꯔꯥ ꯍꯥꯏꯅ ꯈꯜꯂꯦ꯫ ꯐꯤꯔꯣꯟ ꯃꯌꯥꯝꯗꯣ ꯌꯥꯝ ꯐꯖꯕꯅꯤꯅ ꯑꯩꯈꯣꯏꯗꯤ ꯌꯥꯝ ꯅꯨꯡꯉꯥꯏ ꯌꯦꯡꯕꯗ꯫ ꯑꯗꯨꯃꯥꯏꯅ ꯇꯧꯋꯦ꯫ ꯉꯁꯤꯒꯤꯗꯤ ꯁꯤꯗ ꯂꯣꯏꯁꯤꯜꯂꯒꯦꯀꯣ꯫ ꯕꯥꯏ ꯕꯥꯏ꯫